ꯑꯁꯥꯡ ꯀꯩꯁꯥꯔ, ꯅꯪ ꯋꯥ ꯉꯥꯡꯕ ꯌꯥꯔꯦ ꯍꯥꯏꯅꯀꯣ, ꯄꯨꯡꯉꯥꯡ ꯉꯥꯡꯒꯅꯨ꯫ ꯃꯤꯅꯥꯏ ꯃꯆꯥ, ꯁꯛ ꯉꯥꯡꯕꯗ ꯅꯥꯒꯥ, ꯀꯨꯀꯤ, ꯃꯩꯇꯩ ꯑꯗꯨꯗ ꯉꯥꯡꯕ ꯁꯛ ꯃꯥꯏꯅꯁ ꯆꯠꯂꯤ, ꯄ꯭ꯂꯁ ꯆꯠꯂꯤ꯫ ꯃꯤꯅꯥꯏ ꯃꯆꯥ, ꯅꯪꯅ ꯄꯣꯂꯤꯇꯤꯛꯁ ꯁꯥꯟꯅꯔꯒ ꯁꯛ ꯑꯃꯨꯛ ꯃꯤ ꯍꯥꯏꯁꯦ ꯄꯤꯁ ꯇꯧꯒꯦ ꯍꯥꯏꯅ ꯋꯥꯈꯜ ꯈꯟꯗ꯭ꯔꯒ ꯁꯛ ꯃꯤꯅꯥꯏ ꯃꯆꯥ, ꯅꯪꯅ ꯍꯦꯟꯅ ꯍꯦꯟꯅ ꯃꯩ ꯆꯨꯕ ꯁꯛ꯫ ꯅꯪꯒꯨꯝꯕ ꯐꯠꯇꯕ ꯖꯤꯕꯁꯦ ꯅꯥꯒꯥ ꯅꯣꯏ ꯁꯛꯇꯁꯨ ꯂꯩꯔꯝꯃꯣꯏ꯫ ꯍꯨꯏ, ꯅꯪꯒꯨꯝꯕ ꯃꯤꯁꯦ ꯅꯥꯒꯥꯂꯦꯟꯗ ꯀꯨꯀꯤꯅ ꯀꯔꯝꯕ ꯀꯥꯟꯗ ꯇꯣꯡꯈꯤ ꯈꯪꯕ꯭ꯔꯥ? ꯊꯨ! ꯃꯣꯔꯦ ꯈꯛꯇ ꯀꯔꯤ, ꯃꯣꯔꯦꯒꯤ ꯅꯣꯏ ꯂꯝ ꯃꯆꯥ ꯑꯃꯅꯤ ꯈꯛꯇ ꯃꯥꯡꯈ꯭ꯔꯒ ꯁꯛꯊꯨ ꯀꯨꯀꯤꯒꯤ ꯂꯝ ꯇꯃꯦꯡꯂꯣꯡꯗ ꯀꯌꯥ ꯃꯥꯡꯈꯤ, ꯅꯣꯏꯅ ꯃꯤ ꯀꯌꯥ ꯍꯥꯠꯈꯤ ꯈꯪꯗ꯭ꯔꯥ? ꯍꯧꯖꯤꯛ ꯃꯩꯇꯩ ꯂꯥꯟꯗꯁꯨ ꯅꯪ ꯀꯔꯤ, ꯅꯪꯅ ꯉꯥꯡꯕꯁꯤ ꯀꯔꯤꯅꯣ? ꯀꯨꯀꯤꯅ ꯍꯧꯖꯤꯛ ꯄ꯭ꯂꯁ ꯆꯠꯂꯤ ꯈꯣꯠꯂꯤ꯫ ꯀꯥꯟꯗ ꯄ꯭ꯂꯁ ꯆꯠꯄ꯭ꯔꯥ? ꯀꯨꯀꯤꯒꯤ ꯁꯔꯨꯛ 100 ꯃꯅꯨꯡꯗ, ꯁꯔꯨꯛ 100 ꯃꯅꯨꯡꯗ ꯀꯨꯀꯤꯅ 99 ꯃꯥꯡꯉꯦ, ꯁꯛꯇꯦꯅ 1% ꯈꯛꯇ ꯃꯥꯡꯕꯅꯤ꯫ ꯅꯪ ꯋꯥ ꯄꯨꯡꯉꯥꯡ ꯉꯥꯡꯒꯅꯨ꯫ ꯆꯤꯟ ꯑꯃ ꯄꯥꯜꯂꯦ ꯍꯥꯏꯔꯒ ꯋꯥ ꯄꯨꯡꯉꯥꯡ ꯉꯥꯡꯒꯅꯨ꯫ ꯄꯤꯁꯀꯤ ꯋꯥꯔꯤ ꯁꯥꯎ꯫ ꯑꯗꯨ ꯁꯔꯨꯛꯄꯨꯗꯤ ꯃꯤꯅꯥꯏ ꯃꯆꯥ, ꯅꯪꯁꯦ ꯑꯇꯩ ꯅꯣꯏꯒꯤ ꯖꯥꯇꯤꯅꯁꯨ ꯅꯨꯡꯁꯤꯔꯣꯏ꯫